ꯍꯧꯖꯤꯛ ꯅꯦꯠ ꯌꯥꯗꯕ ꯃꯇꯝꯁꯤꯗ ꯑꯩꯈꯣꯏ ꯏꯟꯇꯔꯅꯦꯠ ꯀꯅꯦꯛꯁꯟ ꯌꯥꯎꯗꯕ ꯐꯣꯟ ꯑꯃꯗ ꯀꯃꯥꯏꯅ ꯚꯤꯝ UPI ꯁꯤꯖꯤꯟꯅꯔꯒ USSD ꯀꯣꯗ ꯁꯤꯖꯤꯟꯅꯔꯒ ꯄꯩꯁా ꯀꯃꯥꯏꯅ ꯀꯥꯞꯀꯗꯒꯦ ꯇꯥꯛꯆꯔꯛꯀꯦ꯫ ꯑꯩꯈꯣꯏ ꯗꯥꯏꯜ ꯄꯦꯗꯇ ꯆꯪꯕꯤꯔꯣ ꯑꯗꯨꯒ *99# ꯅꯝꯕꯤꯔꯣ ꯑꯗꯨꯒ ꯀꯣꯜ ꯇꯧꯕꯤꯔꯣ꯫ ꯏꯍꯥꯟ ꯍꯥꯟꯕꯗ ꯅꯪꯒꯤ ꯕꯦꯡ ꯃꯃꯤꯡꯗꯣ ꯑꯩꯒꯤ ꯑꯣꯏꯅ ꯁ꯭ꯇꯦꯠ ꯕꯦꯡ ꯑꯣꯐ ꯏꯟꯗꯤꯌꯥꯁꯦ ꯐꯨꯜꯗ ꯅꯝꯃꯣ ꯍꯥꯏꯔꯛꯀꯅꯤ꯫ ꯑꯗꯣꯝꯒꯤ ꯀꯅꯥꯔꯥꯔ ꯑꯗꯨꯒ ꯕꯣꯏꯔ ꯅꯝꯕꯤꯔꯣ ꯐꯨꯜꯗ, ꯑꯗꯨꯒ ꯁꯤ ꯊꯣꯔꯛꯑꯅꯤ ꯃꯊꯪꯗ꯫ ꯁꯤ ꯂꯥꯛꯑꯕ ꯃꯇꯨꯡꯗ 1 ꯅꯝꯕꯤꯔꯣ ꯁꯦꯟ ꯃꯅꯤꯁꯦ꯫ ꯇ꯭ꯔꯥꯟꯖꯦꯛꯁꯟꯁꯦ ꯀꯃꯥꯏꯅ ꯇꯧꯒꯗꯒꯦ, ꯔꯦꯖꯤꯁꯇꯔ ꯑꯣꯏꯕ ꯃꯣꯕꯥꯏꯜ ꯅꯝꯕꯔꯗꯨ ꯈꯪꯕꯤ ꯇꯥꯔꯒꯗꯤ, ꯕꯦꯡ ꯑꯦꯀꯥꯎꯟꯗ ꯍꯥꯞꯈꯤꯕ ꯃꯣꯕꯥꯏꯜ ꯅꯝꯕꯔꯗꯨ ꯈꯪꯕꯤ ꯇꯥꯔꯗꯤ ꯑꯗꯨ ꯅꯝꯕꯤꯔꯣ 1ꯗ꯫ ꯑꯗꯨ ꯅꯠꯇ꯭ꯔꯒ ꯑꯩꯅ ꯍꯧꯖꯤꯛ ꯇꯧꯗꯣꯏꯁꯦ UPI ID ꯗꯩꯅꯦꯕ, UPI ID ꯗ 3 ꯅꯝꯃꯒꯦ꯫ ꯑꯗꯨ ꯅꯠꯇ꯭ꯔꯁꯨ IFSC ꯀꯣꯗ ꯂꯩꯕ, ꯑꯦꯀꯥꯎꯟ ꯅꯝꯕꯔ ꯂꯩꯕ ꯀꯥꯡꯕꯨꯁꯦ 5ꯗ ꯅꯝꯃꯒ IFSC ꯀꯣꯗ, ꯑꯗꯒꯤ ꯑꯦꯀꯥꯎꯟ ꯅꯝꯕꯔꯗ ꯅꯝꯃ ꯇꯧ ꯌꯥꯅꯤ꯫ 3 UPI ID ꯗ ꯅꯝꯃꯦ꯫ ꯑꯗꯨꯒ UPI ID ꯗꯣ ꯍꯧꯖꯤꯛ ꯑꯩ ꯏꯃꯥꯟꯅꯕ ꯑꯃꯒꯤ ꯑꯦꯛꯖꯥꯝꯄꯜ ꯂꯧꯔꯒꯦ꯫ UPI ID ꯅꯝꯃ ꯃꯇꯨꯡꯗ ꯑꯗꯨꯒ ꯍꯧꯖꯤꯛ UPI ID ꯅꯝꯀꯥꯟꯗ ꯅꯪ GPay ꯑꯣꯏꯔꯣ ꯀꯩ ꯑꯣꯏꯔꯣ ꯅꯪꯒꯤ UPIꯒꯤ ꯃꯃꯤꯡꯗꯣ ꯊꯣꯔꯛꯑꯅꯤ, ꯉꯥꯉꯣꯝ ꯍꯦꯂꯤꯟꯗ꯭ꯔ ꯏꯃꯥꯟꯅꯕꯁꯤꯗ ꯂꯨꯄꯥ 10 ꯀꯥꯞꯄꯒꯦ ꯑꯗꯨꯒ ꯔꯤꯃꯥꯔꯛꯁꯤꯗ ꯅꯝꯅꯤꯡꯕ ꯅꯝꯃꯣ, ꯒꯣꯜ ꯍꯥꯏꯔꯣꯅꯦ, ꯋꯥꯍꯩ ꯑꯃ ꯍꯦꯛꯇ ꯅꯝꯅꯤꯡꯕ ꯅꯝꯃꯣ ꯌꯥꯔꯦ꯫ ꯑꯗꯨꯒ ꯑꯗꯣꯝꯒꯤ UPI ꯄꯤꯟꯗꯣ ꯗꯤꯖꯤꯠ 3ꯀꯤ ꯑꯣꯏꯔꯝꯕ ꯌꯥꯏ, 4ꯒꯤ ꯑꯣꯏꯔꯝꯕ ꯌꯥꯏ, ꯑꯌꯥꯝꯕ 4ꯅꯗꯤ ꯑꯣꯏꯕꯅꯦ, ꯑꯗꯨ ꯅꯝꯕꯤꯔꯣ꯫ ꯍꯧꯖꯤꯛ ꯃꯦꯁꯦꯖ ꯂꯥꯛꯑꯦ꯫ ꯍꯧꯖꯤꯛ ꯁꯨꯃꯥꯏꯅ ꯇꯧꯔꯒ ꯄꯩꯁꯥꯁꯦ ꯀꯥꯞꯄ ꯌꯥꯏ ꯚꯤꯝ UPI ꯁꯤꯖꯤꯟꯅꯔꯒ, ꯏꯟꯇꯔꯅꯦꯠ ꯀꯅꯦꯛꯁꯟ ꯁꯨꯡꯌꯥꯎ ꯌꯥꯎꯗꯕꯤ꯫ ꯊꯦꯡꯛ ꯌꯨ ꯃꯦꯝ꯫